ꯀꯔꯤꯒꯨꯝꯕ ꯀꯟꯇ꯭ꯔꯤ ꯑꯃꯅ ꯃꯄꯥꯡꯒꯜ ꯀꯟꯕ ꯈꯛꯇ ꯅꯠꯇꯅ ꯁ꯭ꯇꯦꯕꯜ ꯑꯣꯏꯅ ꯂꯩꯅꯕꯒꯤꯗꯃꯛꯇ ꯃꯈꯜ ꯃꯈꯥ ꯀꯌꯥꯒꯤ ꯈꯨꯠꯂꯥꯏꯁꯤꯡ ꯗꯔꯀꯥꯔ ꯑꯣꯏ꯫ ꯃꯈꯣꯏꯁꯤꯡ ꯑꯗꯨꯒꯤ ꯃꯅꯨꯡꯗ ꯁꯕꯃꯦꯔꯤꯟ ꯍꯥꯏꯔꯤꯕ ꯈꯨꯠꯂꯥꯏ ꯃꯈꯜ ꯑꯁꯤꯁꯨ ꯃꯁꯤꯒꯤ ꯌꯥꯝꯅ ꯆꯥꯎꯕ ꯔꯣꯜ ꯂꯩꯔꯤ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯃꯗ ꯑꯃꯨꯛꯀ ꯍꯟꯅ ꯇꯔꯥꯝꯅ ꯑꯣꯛꯆꯔꯤ꯫ ꯉꯁꯤꯗꯤ ꯃꯥꯂꯦꯝ ꯑꯁꯤꯗ ꯅ꯭ꯌꯨꯀ꯭ꯂꯤꯌꯔ ꯁꯕꯃꯦꯔꯤꯟꯒꯤ ꯂꯩꯔꯤꯕ ꯐꯤꯚꯝ ꯑꯃꯁꯨꯡ ꯃꯁꯤꯒꯤ ꯃꯔꯨꯝꯗ ꯂꯩꯔꯤꯕ ꯄꯣꯂꯤꯇꯤꯛꯁꯅꯆꯤꯡꯕ ꯑꯁꯤ ꯈꯔꯗꯪ ꯌꯦꯡꯃꯤꯟꯅꯁꯤ꯫ ꯏꯍꯥꯟ ꯍꯥꯟꯕꯗ SSN ꯍꯥꯏꯔꯤꯕ ꯑꯁꯤꯅ ꯗꯤꯅꯣꯠ ꯇꯧꯔꯤꯕ ꯑꯁꯤ ꯅ꯭ꯌꯨꯀ꯭ꯂꯤꯌꯔ ꯄꯥꯋꯔꯗ ꯑꯣꯏꯔꯕ ꯑꯦꯇꯦꯛ ꯁꯕꯃꯦꯔꯤꯟ ꯑꯃꯕꯨꯅꯤ꯫ ꯃꯁꯤꯗ ꯌꯥꯎꯔꯤꯕ ꯂꯦꯇꯔ S ꯑꯅꯤ ꯑꯁꯤꯅ ꯐꯣꯡꯗꯣꯛꯂꯤꯕ ꯑꯁꯤ ꯁꯕꯃꯔꯁꯤꯕꯜ ꯁꯤꯞ ꯍꯥꯏꯕꯗꯤ ꯁꯕꯃꯦꯔꯤꯟꯒꯤ ꯑꯇꯣꯞꯄ ꯇꯥꯝ ꯑꯃꯈꯛꯅꯤ꯫ ꯑꯗꯨꯒ ꯂꯦꯇꯔ N ꯑꯁꯤꯅ ꯐꯣꯡꯗꯣꯛꯂꯤꯕ ꯑꯁꯤꯅ ꯍꯥꯏꯔꯤꯕ ꯁꯕꯃꯦꯔꯤꯟ ꯑꯁꯤ ꯅ꯭ꯌꯨꯀ꯭ꯂꯤꯌꯔ ꯄꯥꯋꯔꯗ ꯑꯣꯏꯔꯕ ꯁꯕꯃꯦꯔꯤꯟ ꯑꯃꯈꯛꯅꯤ꯫ ꯍꯥꯏꯔꯤꯕ ꯇꯥꯝ ꯑꯁꯤ ꯑꯍꯥꯟꯕꯗ US ꯅꯦꯚꯤꯅ ꯀ꯭ꯂꯥꯁꯤꯐꯤꯀꯦꯁꯟ ꯁꯤꯝꯕꯣꯜ ꯑꯃ ꯑꯣꯏꯅ ꯑꯗꯨꯃꯛ ꯁꯤꯖꯤꯟꯅꯔꯝꯕꯅꯤ, ꯑꯗꯨꯕꯨ ꯍꯧꯖꯤꯛꯀꯤ ꯃꯇꯝ ꯑꯁꯤꯗꯗꯤ ꯀꯟꯇ꯭ꯔꯤ ꯑꯌꯥꯝꯕ ꯍꯥꯏꯔꯤꯕ ꯇꯥꯝ ꯑꯁꯤ ꯑꯗꯨꯃꯛ ꯁꯤꯖꯤꯟꯅꯔꯦ꯫ ꯍꯧꯖꯤꯛ ꯐꯥꯎꯕꯒꯤ ꯑꯣꯏꯅ ꯃꯥꯂꯦꯝ ꯑꯁꯤꯗ ꯂꯩꯔꯤꯕ ꯀꯟꯇ꯭ꯔꯤ 3 ꯈꯛꯅ ꯅ꯭ꯌꯨꯀ꯭ꯂꯤꯌꯔ ꯄꯥꯋꯔꯗ ꯑꯣꯏꯔꯕ ꯁꯕꯃꯦꯔꯤꯟ ꯑꯁꯤ ꯁꯤꯖꯤꯟꯅꯔꯤ꯫ ꯃꯈꯣꯏꯁꯤꯡ ꯑꯗꯨꯗꯤ UNSCꯒꯤ ꯄꯔꯃꯦꯅꯦꯟꯠ ꯃꯦꯝꯕꯔ ꯑꯣꯏꯔꯤꯕ ꯀꯟꯇ꯭ꯔꯤ ꯆꯥꯏꯅꯥ, ꯐ꯭ꯔꯥꯟꯁ, ꯔꯁꯤꯌꯥ, UK, USA, ꯔꯁꯤꯌꯥ ꯑꯃꯁꯨꯡ ꯏꯟꯗꯤꯌꯥ ꯍꯥꯏꯔꯤꯕ ꯀꯟꯇ꯭ꯔꯤꯁꯤꯡ ꯑꯁꯤꯅꯤ꯫ ꯁꯕꯃꯦꯔꯤꯟꯒꯤ ꯃꯦꯖꯔ ꯇꯥꯏꯞ ꯑꯍꯨꯝꯈꯛ ꯂꯩ꯫ ꯏꯍꯥꯟ ꯍꯥꯟꯕꯗ ꯑꯦꯇꯦꯛ ꯁꯕꯃꯦꯔꯤꯟ, ꯃꯊꯪꯗ ꯕꯦꯂꯤꯁꯇꯤꯛ ꯃꯤꯁꯥꯏꯜ ꯁꯕꯃꯦꯔꯤꯟ, ꯃꯊꯪꯗ ꯀ꯭ꯔꯨꯖ ꯃꯤꯁꯥꯏꯜ ꯁꯕꯃꯦꯔꯤꯟ꯫ ꯍꯥꯏꯔꯤꯕ ꯑꯁꯤ ꯂꯩꯔꯤꯕ ꯀꯟꯚꯦꯟꯁꯅꯦꯜ ꯁꯕꯃꯦꯔꯤꯟ ꯑꯃꯁꯨꯡ ꯅ꯭ꯌꯨꯀ꯭ꯂꯤꯌꯔ ꯄꯥꯋꯔꯗ ꯁꯕꯃꯦꯔꯤꯟ ꯑꯅꯤꯃꯛꯀꯤꯅꯤ꯫ ꯀꯟꯇ꯭ꯔꯤꯁꯤꯡ ꯑꯁꯤꯗ ꯅ꯭ꯌꯨꯀ꯭ꯂꯤꯌꯔ ꯄꯥꯋꯔꯗ ꯑꯣꯏꯔꯕ ꯁꯕꯃꯦꯔꯤꯟꯁꯤꯡ ꯑꯗꯨ ꯀꯌꯥꯃꯨꯛ ꯂꯩꯅꯕꯒꯦ ꯍꯥꯏꯕꯗꯨꯃ ꯌꯦꯡꯁꯤ꯫ ꯏꯍꯥꯟ ꯍꯥꯟꯕꯗ ꯆꯥꯏꯅꯥꯒꯤ ꯑꯣꯏꯅ ꯑꯄꯨꯟꯕ ꯅ꯭ꯌꯨꯀ꯭ꯂꯤꯌꯔ ꯄꯥꯋꯔꯗ ꯑꯣꯏꯔꯕ ꯁꯕꯃꯦꯔꯤꯟ 12 ꯂꯩ꯫ 12 ꯑꯗꯨꯒꯤ ꯃꯅꯨꯡꯗ 3 ꯑꯃꯅ ꯕꯦꯂꯤꯁꯇꯤꯛ ꯃꯤꯁꯥꯏꯜ ꯁꯕꯃꯦꯔꯤꯟꯅꯤ, ꯑꯗꯨꯒ 3 ꯑꯃꯅ ꯑꯦꯇꯦꯛ ꯁꯕꯃꯦꯔꯤꯟꯅꯤ꯫ ꯃꯊꯪꯗ ꯐ꯭ꯔꯥꯟꯁꯀꯤ ꯑꯣꯏꯅ ꯁꯕꯃꯦꯔꯤꯟ 4 ꯂꯩ꯫ ꯍꯥꯏꯔꯤꯕ ꯃꯔꯤꯃꯛ ꯑꯁꯤ ꯅ꯭ꯌꯨꯀ꯭ꯂꯤꯌꯔ ꯄꯥꯋꯔꯗ ꯕꯦꯂꯤꯁꯇꯤꯛ ꯃꯤꯁꯥꯏꯜ ꯁꯕꯃꯦꯔꯤꯟ ꯈꯛꯇꯅꯤ꯫ ꯃꯊꯪꯗ ꯔꯁꯤꯌꯥꯒꯤ ꯑꯣꯏꯅ ꯑꯄꯨꯟꯕꯗ 29 ꯁꯕꯃꯦꯔꯤꯟ ꯂꯩ꯫ ꯃꯈꯣꯏꯁꯤꯡ ꯃꯗꯨꯒꯤ ꯃꯅꯨꯡꯗ 11ꯗꯤ ꯕꯦꯂꯤꯁꯇꯤꯛ ꯃꯤꯁꯥꯏꯜ ꯁꯕꯃꯦꯔꯤꯟꯅꯤ, ꯑꯗꯨꯒ 19 ꯑꯃꯅ SSN ꯑꯦꯇꯦꯛ ꯁꯕꯃꯦꯔꯤꯟꯅꯤ꯫ ꯅꯦꯛꯁꯇ UKꯒꯤ ꯑꯣꯏꯅ ꯑꯄꯨꯟꯕꯗ 11 ꯂꯩ꯫ 4 ꯑꯃꯅ ꯕꯦꯂꯤꯁꯇꯤꯛ ꯃꯤꯁꯥꯏꯜ ꯁꯕꯃꯦꯔꯤꯟꯅꯤ, ꯑꯗꯨꯒ 8 ꯑꯃꯅ ꯑꯦꯇꯦꯛ ꯁꯕꯃꯦꯔꯤꯟꯅꯤ꯫ USAꯒꯤ ꯑꯣꯏꯅ ꯑꯄꯨꯟꯕꯗ 68 ꯁꯕꯃꯦꯔꯤꯟ ꯂꯩ꯫ ꯃꯈꯣꯏꯁꯤꯡ ꯑꯗꯨꯒꯤ ꯃꯅꯨꯡꯗ 14 ꯑꯃꯅ ꯕꯦꯂꯤꯁꯇꯤꯛ ꯃꯤꯁꯥꯏꯜ ꯁꯕꯃꯦꯔꯤꯟꯅꯤ, ꯑꯗꯨꯒ 53 ꯑꯃꯅ ꯑꯦꯇꯦꯛ ꯁꯕꯃꯦꯔꯤꯟ ꯑꯣꯏꯗꯨꯅ ꯃꯥꯂꯦꯝꯒꯤ ꯈ꯭ꯋꯥꯏꯗꯒꯤ ꯌꯥꯝꯅ ꯅ꯭ꯌꯨꯀ꯭ꯂꯤꯌꯔ ꯄꯥꯋꯔ ꯁꯕꯃꯦꯔꯤꯟ ꯂꯩꯕ ꯀꯟꯇ꯭ꯔꯤ ꯑꯃ ꯑꯣꯏꯔꯤ꯫ ꯑꯗꯨꯒ ꯏꯟꯗꯤꯌꯥꯒꯤ ꯑꯣꯏꯅ ꯅ꯭ꯌꯨꯀ꯭ꯂꯤꯌꯔ ꯕꯦꯂꯤꯁꯇꯤꯛ ꯃꯤꯁꯥꯏꯜ ꯁꯕꯃꯦꯔꯤꯟ ꯑꯃꯈꯛ ꯂꯩ, ꯑꯗꯨꯒ ꯑꯦꯇꯦꯛ ꯁꯕꯃꯦꯔꯤꯟ ꯑꯃ ꯐꯥꯎꯕ ꯂꯩꯇꯦ꯫ ꯏꯟꯗꯤꯌꯥꯒꯤ ꯑꯣꯏꯅ ꯂꯩꯔꯤꯕ ꯅ꯭ꯌꯨꯀ꯭ꯂꯤꯌꯔ ꯄꯥꯋꯔꯗ ꯁꯕꯃꯦꯔꯤꯟ ꯑꯁꯤ INS ꯑꯔꯤꯍꯟ ꯍꯥꯏꯔꯤꯕ ꯕꯦꯂꯤꯁꯇꯤꯛ ꯃꯤꯁꯥꯏꯜ ꯁꯕꯃꯦꯔꯤꯟ ꯑꯁꯤꯅꯤ꯫ ꯍꯥꯏꯔꯤꯕ ꯑꯁꯤꯒꯤ ꯗꯤꯖꯥꯏꯟ ꯑꯁꯤꯅ ꯔꯁꯤꯌꯥ ꯑꯀꯨꯂꯥ 1 ꯀ꯭ꯂꯥꯁ ꯍꯥꯏꯔꯤꯕ ꯁꯕꯃꯦꯔꯤꯟ ꯑꯁꯤꯒꯤ ꯗꯤꯖꯥꯏꯟ ꯑꯁꯤꯗ ꯕꯦꯖ ꯇꯧꯗꯨꯅ ꯁꯦꯝꯈꯤꯕꯅꯤ꯫ ꯃꯃꯥꯡꯗ ꯏꯟꯗꯤꯌꯥꯒꯤ ꯑꯣꯏꯅ INS ꯆꯀ꯭ꯔ ꯍꯥꯏꯔꯤꯕ ꯁꯕꯃꯦꯔꯤꯟ ꯑꯁꯤ ꯂꯩꯔꯝꯃꯤ꯫ ꯃꯁꯤ ꯅ꯭ꯌꯨꯀ꯭ꯂꯤꯌꯔ ꯄꯥꯋꯔꯗ ꯑꯣꯏꯔꯕ ꯁꯕꯃꯦꯔꯤꯟꯅꯤ꯫ ꯔꯁꯤꯌꯥꯗꯒꯤ ꯆꯍꯤ 10ꯒꯤꯗꯃꯛꯇ ꯂꯤꯁꯇ ꯂꯧꯈꯤꯕꯅꯤ꯫ ꯅ꯭ꯌꯨꯀ꯭ꯂꯤꯌꯔ ꯁꯕꯃꯦꯔꯤꯟꯒꯤ ꯂꯩꯔꯤꯕ ꯅꯣꯂꯦꯖ ꯑꯁꯤꯒꯤ ꯃꯇꯥꯡꯗ ꯂꯩꯔꯤꯕ ꯀꯟꯇ꯭ꯔꯤ 5 ꯑꯁꯤꯅ ꯑꯇꯣꯞꯄ ꯀꯟꯇ꯭ꯔꯤ ꯑꯃꯠꯇꯗ ꯁꯤꯌꯔ ꯇꯧꯗꯦ꯫ ꯏꯟꯗꯤꯌꯥꯒꯤ ꯈ꯭ꯋꯥꯏꯗꯒꯤ ꯃꯔꯨꯑꯣꯏꯕ ꯑꯃꯁꯨꯡ ꯈ꯭ꯋꯥꯏꯗꯒꯤ ꯅꯛꯅꯕ ꯄꯥꯔꯠꯅꯔꯅꯤ ꯍꯥꯏꯔꯤꯕ ꯔꯁꯤꯌꯥꯅ ꯐꯥꯎꯕ ꯏꯟꯗꯤꯌꯥꯗ ꯍꯥꯏꯔꯤꯕ ꯅꯣꯂꯦꯖ ꯑꯁꯤ ꯁꯤꯌꯔ ꯇꯧꯕꯒꯤ ꯃꯍꯨꯠꯇ ꯂꯤꯁꯇ ꯑꯣꯏꯅ ꯄꯤꯔꯤꯕꯁꯤꯅꯤ꯫ ꯏꯟꯗꯤꯌꯥꯒꯤ ꯑꯣꯏꯅ ꯏꯟꯗꯤꯌꯟ ꯑꯣꯁꯤꯟꯒꯤ ꯔꯤꯖꯟ ꯑꯁꯤ ꯁꯦꯀ꯭ꯌꯣꯔ ꯑꯣꯏꯅ ꯊꯝꯅꯕꯒꯤꯗꯃꯛꯇ ꯅ꯭ꯌꯨꯀ꯭ꯂꯤꯌꯔ ꯄꯥꯋꯔꯗ ꯑꯣꯏꯔꯕ ꯁꯕꯃꯦꯔꯤꯟ ꯀꯌꯥ ꯑꯃꯒꯤ ꯍꯧꯖꯤꯛꯁꯨ ꯃꯊꯧ ꯇꯥꯔꯤ꯫ ꯃꯁꯤꯅꯤ ꯍꯧꯖꯤꯛ ꯐꯥꯎꯕꯒꯤ ꯑꯣꯏꯅ ꯂꯩꯔꯤꯕ ꯐꯤꯚꯝ ꯑꯁꯤ꯫ ꯑꯅꯧꯕ ꯚꯤꯗꯤꯑꯣ ꯑꯃꯗ ꯑꯃꯨꯛꯀ ꯍꯟꯅ ꯊꯦꯡꯅꯔꯁꯤ꯫ ꯉꯁꯤꯒꯤ ꯑꯣꯏꯅꯗꯤ ꯃꯇꯥ ꯑꯁꯤꯗ ꯂꯣꯏꯁꯤꯟꯖꯔꯒꯦ꯫